ꯁꯔꯀꯥꯔ ꯄꯥꯏꯔꯝꯃꯤꯕ ꯀꯣ ꯔꯥꯖꯅꯤꯇꯤ ꯗꯣꯜꯁꯤꯡꯅ, ꯁꯝꯅ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯁꯔꯀꯥꯔ ꯂꯩꯔꯤꯉꯩꯗ ꯏꯝꯐꯥꯜ ꯋꯦꯁ ꯗꯤꯁꯇ꯭ꯔꯤꯛꯀꯤ ꯃꯅꯨꯡ ꯆꯟꯕ ꯀꯣ ꯑꯗꯨꯒꯨꯝꯕ ꯀꯧꯕ꯭ꯔꯨ ꯂꯩꯈꯥ, ꯇꯣꯔꯤꯕꯥꯔꯤ ꯀꯣ, ꯀꯂꯥꯄꯍꯥꯔ ꯍꯥꯏꯗꯅ ꯂꯩꯔꯤꯕ ꯃꯇꯝ ꯑꯃꯒꯤ ꯖꯤꯂꯥ ꯄꯔꯤꯁꯠꯁꯦ, ꯄꯟꯆꯥꯌꯠꯁꯦ, ꯃꯁꯤ ꯑꯣꯇꯣꯅꯣꯃꯁ ꯗꯤꯁꯇ꯭ꯔꯤꯛ ꯀꯥꯎꯟꯁꯤꯜꯗ ꯑꯣꯟꯊꯣꯛꯑꯝꯃꯦ꯫ ꯑꯗꯒꯤ ꯑꯩꯈꯣꯏꯅ ꯑꯩꯈꯣꯏꯒꯤ ꯌꯥꯝꯅ ꯑꯁꯦꯡꯕ ꯂꯥꯏꯐꯝꯅꯤ ꯍꯥꯏꯔꯤꯕ ꯊꯥꯡꯖꯤꯡꯁꯦ ꯊꯥꯡꯇꯤꯡ ꯍꯥꯏꯅ ꯑꯣꯟꯊꯣꯛꯑꯝꯃꯦꯕ꯫ ꯂꯣꯏꯅꯃꯛ ꯔꯦꯀꯣꯔꯠ ꯂꯩꯕ ꯉꯥꯛꯇꯅꯦꯕ꯫ ꯃꯁꯤ ꯉꯔꯥꯡ ꯅꯍꯥꯟꯁꯨ ꯑꯩ ꯄ꯭ꯔꯦꯁ ꯀꯣꯟꯐꯔꯦꯟꯁ ꯇꯧꯈ꯭ꯔꯦ, ꯍꯟꯖꯟ ꯍꯟꯖꯟꯅꯁꯨ ꯑꯩ ꯍꯥꯏꯈ꯭ꯔꯦ꯫ ꯑꯗꯨꯒ ꯍꯥꯏꯔꯤꯕ ꯄꯣꯠꯁꯦ BJP MLA ꯑꯣꯏꯅ ꯇꯥꯟꯕ ꯅꯠꯇꯦ ꯍꯥꯏꯕꯁꯤꯗꯤ ꯑꯉꯥꯡ ꯚꯥꯞ ꯇꯥꯔꯛꯄ ꯍꯧꯔꯛꯄꯗꯒꯤꯅ, ꯔꯥꯖꯅꯤꯇꯤ ꯇꯧꯔꯤꯕꯗꯒꯤ ꯍꯧꯅ ꯄ꯭ꯔꯖꯥ ꯄꯨꯝꯅꯃꯛꯅ ꯂꯣꯏꯅꯃꯛ ꯈꯪꯕ ꯉꯥꯛꯇꯅꯤ꯫ ꯃꯁꯤꯗ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯁꯦ BJP MLAꯅ ꯇꯥꯟꯕ꯭ꯔꯥ ꯅꯠꯇ꯭ꯔꯒ ꯀꯅꯥꯅ ꯇꯥꯟꯕꯅꯣ ꯍꯥꯏꯕꯁꯦ ꯃꯁꯤꯗꯤ ꯄ꯭ꯔꯖꯥ ꯃꯤꯌꯥꯝꯅ ꯅꯩꯅꯕꯤꯌꯣꯕ꯫ ꯑꯗꯨꯒ ꯃꯇꯧ ꯀꯔꯝ ꯍꯥꯏꯅ ꯇꯥꯜꯂꯛꯄꯅꯣ ꯍꯥꯏꯕꯁꯦ ꯃꯁꯤꯁꯨꯅꯦ꯫ ꯃꯁꯤꯅꯦꯕ꯫ BJPꯒꯤ MLA ꯑꯣꯏꯔꯒ ꯃꯣꯏ ꯐꯝ ꯄꯥꯏꯔꯒ ꯀꯩꯒꯤꯗꯃꯛꯇ ꯃꯣꯏꯅ ꯑꯃꯨꯛ ꯃꯣꯏ 10ꯗꯨꯅ BJPꯒꯤ MLA ꯍꯥꯏꯕꯗꯣ, ꯃꯗꯨ BJP MLA ꯑꯣꯏꯒꯦꯔꯥ, ꯑꯦꯅꯤ ꯄꯥꯔꯇꯤꯒꯤ MLA ꯑꯣꯏꯒꯦꯔꯥ, MLA 10 10ꯅ ꯃꯅꯤꯄꯨꯔꯗ ꯁꯦꯄꯔꯦꯠ ꯑꯦꯗꯃꯤꯅꯤꯁꯇ꯭ꯔꯦꯁꯟ ꯇꯥꯟꯕ ꯌꯥꯗꯦꯕ꯫ ꯁꯦꯄꯔꯦꯠ ꯑꯦꯗꯃꯤꯅꯤꯁꯇ꯭ꯔꯦꯁꯟ ꯇꯥꯟꯕꯁꯦ ꯃꯁꯤꯒꯤ ꯃꯇꯥꯡꯗ ꯃꯇꯧ ꯀꯔꯝ ꯍꯥꯏꯅ ꯔꯨꯠ ꯀꯣꯖ ꯂꯥꯛꯄꯅꯣ ꯍꯥꯏꯕꯗꯣ ꯑꯣꯜꯔꯦꯗꯤ ꯑꯩꯈꯣꯏꯅ ꯄꯤꯗꯅ ꯂꯣꯏꯈ꯭ꯔꯦ꯫ ꯃꯅꯤꯄꯨꯔ ꯊꯨꯒꯥꯏꯕ ꯄꯥꯝꯕ, ꯃꯅꯤꯄꯨꯔꯗ ꯁꯥꯟꯇꯤ ꯄꯨꯔꯛꯄ ꯄꯥꯝꯗꯕꯅ ꯁꯥꯟꯇꯤ ꯂꯥꯛꯇꯅꯕ ꯍꯣꯠꯅꯕ ꯑꯃꯗꯤ ꯊꯨꯒꯥꯏꯅꯕ ꯍꯣꯠꯅꯔꯝꯕ ꯃꯌꯥꯝꯗꯣ ꯃꯅꯤꯄꯨꯔ ꯏꯟꯇꯦꯛ, ꯃꯅꯤꯄꯨꯔ ꯑꯃ ꯑꯩꯈꯣꯏꯒꯤ ꯂꯩꯔꯤꯕ ꯏꯟꯇꯤꯒ꯭ꯔꯤꯇꯤ ꯀꯥꯏꯗꯅꯅꯕ ꯊꯥꯡꯉꯛꯄ ꯈꯣꯡꯊꯥꯡ ꯀꯌꯥꯗ ꯍꯧꯈꯤꯕꯗ ꯊꯝꯃꯝꯕ ꯁꯔꯀꯥꯔꯒꯤ ꯔꯦꯀꯣꯔꯠ ꯀꯌꯥꯅ ꯗꯤꯁꯇꯔꯕ ꯇꯧꯕ, ꯑꯗꯨꯒꯨꯝꯕ ꯗꯤꯁꯇꯔꯕ ꯃꯌꯥꯝ ꯑꯗꯣ ꯁꯦꯝꯗꯣꯛꯅꯕ, ꯁꯥꯗꯣꯛꯅꯕ, ꯃꯅꯤꯄꯨꯔꯒꯤ ꯐ꯭ꯌꯨꯆꯔꯒꯤ ꯖꯦꯅꯦꯔꯦꯁꯟ ꯃꯌꯥꯝ ꯑꯃ ꯀꯟꯅꯅꯕ ꯍꯣꯠꯅꯕ ꯑꯗꯨꯒꯨꯝꯕ ꯈꯣꯡꯊꯥꯡ ꯑꯗꯨꯗ ꯊꯣꯛꯈꯤꯕ ꯊꯧꯗꯣꯛ ꯉꯥꯛꯇꯅꯤ ꯍꯥꯏꯕꯁꯦ ꯃꯁꯤꯅꯤ꯫ ꯍꯥꯏꯕ ꯑꯦꯗꯃꯤꯅꯤꯁꯇ꯭ꯔꯦꯁꯟ ꯑꯃ ꯅꯠꯇ꯭ꯔꯒ ꯌꯨꯅꯤꯌꯟ ꯇꯦꯔꯤꯇꯣꯔꯤ ꯑꯃ ꯇꯥꯜꯂꯤꯕꯗꯨꯒꯤ ꯃꯇꯥꯡꯗ ꯍꯪꯕꯗ ꯄꯥꯔꯇꯤꯒꯤ MLA 10ꯅ ꯁꯦꯄꯔꯦꯠ ꯑꯦꯗꯃꯤꯅꯤꯁꯇ꯭ꯔꯦꯁꯟ ꯇꯥꯟꯈꯤꯕ ꯂꯩꯇꯦ, BJP ꯄꯥꯔꯇꯤꯅ ꯍꯥꯏꯕꯅꯆꯤꯡꯕ ꯃꯌꯥꯝ ꯑꯃ ꯍꯥꯏꯕꯒ ꯂꯣꯏꯅꯅ ꯄꯕ꯭ꯂꯤꯛ ꯑꯦꯇꯦꯟꯁꯟ ꯗꯥꯏꯚꯔꯠ ꯇꯧꯅꯕ ꯀꯣꯡꯒ꯭ꯔꯦꯁ ꯁꯔꯀꯥꯔꯗ ꯍꯥꯏꯐꯝ ꯈꯪꯗꯗꯅ ꯂꯝꯕꯤ ꯊꯤꯔꯒ ꯃꯔꯥꯟ ꯅꯟ ꯏꯁꯨꯗ ꯏꯁꯨ ꯑꯣꯏꯍꯜꯂꯦ ꯍꯥꯏꯔꯒ ꯚꯤꯂꯦꯖ ꯃꯔꯤ, ꯒ꯭ꯔꯥꯝ ꯄꯟꯆꯥꯌꯠ ꯑꯣꯏꯔꯤꯕ ꯚꯤꯂꯦꯖ ꯃꯔꯤ, ꯀꯥꯡꯄꯣꯛꯄꯤ, ꯑꯗꯨꯒ ꯀꯂꯥ ꯄꯍꯥꯔꯅꯆꯤꯡꯕ ꯑꯗꯨꯋꯥꯏꯗ ꯂꯩꯔꯤꯕ ꯀꯥꯡꯄꯣꯛꯄꯤ ꯁꯕ ꯗꯤꯕꯤꯖꯟꯒꯤ ꯃꯅꯨꯡꯗ ꯂꯩꯕ SDC ꯀꯥꯡꯄꯣꯛꯄꯤꯒꯤ ꯃꯈꯥꯗ ꯂꯩꯕ ꯈꯨꯟ ꯈꯔꯒꯤ ꯃꯇꯥꯡꯗ ꯑꯃꯁꯨꯡ ꯊꯥꯡꯇꯤꯟ ꯁꯕ ꯗꯤꯕꯤꯖꯟ ꯄꯤꯈꯤꯕꯒꯤ ꯋꯥꯔꯤꯅꯆꯤꯡꯕ ꯃꯔꯤ ꯏꯔꯩ ꯂꯩꯅꯗꯕ ꯃꯑꯣꯡꯗ ꯀꯣꯡꯒ꯭ꯔꯦꯁ ꯄꯥꯔꯇꯤꯅ ꯂꯣꯏꯅ ꯇꯧꯔꯝꯕꯁꯤꯡꯗꯨꯗꯒꯤ ꯊꯣꯛꯏꯕ ꯊꯧꯗꯣꯛꯁꯤꯡꯅꯤ ꯍꯥꯏꯕꯅꯆꯤꯡꯕ ꯗꯥꯏꯇ ꯂꯩꯇꯅ ꯍꯥꯏꯈꯤꯕꯁꯤꯡꯗꯨ ꯄꯥꯔꯇꯤ ꯑꯁꯤ ꯃꯤꯌꯥꯝ ꯄꯨꯝꯅꯃꯛꯀꯤ ꯑꯣꯏꯕ ꯄꯥꯔꯇꯤꯅꯤꯅ, ꯄꯕ꯭ꯂꯤꯛ ꯑꯣꯔꯒꯅꯥꯏꯖꯦꯁꯟꯅꯤꯅ ꯑꯩꯈꯣꯏ ꯁꯦꯡꯗꯣꯛꯇꯕ ꯌꯥꯗꯗꯅ ꯁꯦꯡꯗꯣꯛꯆꯕꯅꯤ꯫ ꯑꯃꯗꯤ ꯁꯔꯗꯥꯅ ꯊꯝꯕꯤꯈꯤꯕ ꯋꯥꯐꯝꯁꯤꯡ ꯑꯗꯨ ꯑꯩꯈꯣꯏꯅ ꯈꯟꯖꯕꯗꯗꯤ ꯑꯦꯇꯦꯟꯁꯟ ꯗꯥꯏꯚꯔꯠ ꯇꯧꯅꯕꯗ ꯅꯠꯇꯅ ꯄ꯭ꯔꯖꯥꯕꯨ ꯀꯟꯐ꯭ꯌꯨꯁ ꯇꯧꯅꯕ, ꯏꯁꯨ ꯑꯁꯤꯗꯒꯤ ꯗꯥꯏꯚꯔꯠ ꯇꯧꯅꯕ ꯍꯣꯠꯅꯕꯒꯤ ꯄ꯭ꯂꯣꯏ ꯑꯃꯅꯦꯅ ꯑꯩꯈꯣꯏꯅ ꯂꯧꯖꯩ꯫ ꯄꯨꯋꯥꯔꯤꯗ ꯈ꯭ꯋꯥꯏꯗꯒꯤ ꯃꯁꯛ ꯊꯤꯕ ꯊꯧꯗꯣꯛ ꯑꯃ ꯊꯣꯛꯍꯟꯕꯁꯤꯒꯤ ꯗꯥꯏꯇꯗꯤ BJP party ꯑꯃꯁꯨꯡ ꯁꯔꯀꯥꯔ ꯄꯥꯏꯔꯤꯕꯁꯤꯡꯅ ꯅꯥꯟꯊꯣꯛꯇꯅ ꯆꯦꯟꯕꯗꯤ ꯌꯥꯔꯣꯏ꯫ ꯀꯣꯡꯒ꯭ꯔꯦꯁ ꯇꯥꯏꯁꯟꯕꯇꯅ ꯃꯁꯤꯗꯒꯤ ꯅꯥꯟꯊꯣꯛꯄ ꯁꯨꯡꯌꯥ ꯌꯥꯔꯣꯏ꯫ ꯃꯣꯏ ꯃꯔꯥꯜ ꯆꯞ ꯆꯥꯅ ꯐꯤꯛꯁ ꯇꯧꯕꯅꯤ, ꯏꯇꯤꯍꯥꯁꯅ ꯐꯤꯛꯁ ꯇꯧꯒꯅꯤ ꯑꯃꯁꯨꯡ ꯃꯈꯣꯏ ꯃꯔꯥꯜ ꯂꯩ ꯍꯥꯏꯕꯁꯦ ꯃꯊꯪꯒꯤ ꯏꯂꯦꯛꯁꯟ ꯀꯌꯥꯗ ꯄ꯭ꯔꯖꯥꯅ ꯚꯔꯗꯤꯛ ꯁꯣꯏꯗꯅ ꯄꯤꯔꯛꯀꯅꯤ꯫